ꯅꯣꯡꯃ ꯀ꯭ꯋꯥꯛ ꯍꯥꯏꯔꯤꯕ ꯎꯆꯦꯛ ꯑꯁꯤꯅ ꯃꯊ꯭ꯋꯥꯏ ꯅꯨꯡꯉꯥꯏꯇꯅ ꯎꯄꯥꯝꯕꯤ ꯑꯃꯗ ꯇꯣꯡꯂꯒ ꯍꯧꯅ ꯍꯧꯅ ꯀꯞꯂꯝꯃꯤ꯫ ꯃꯍꯥꯛꯅ ꯑꯁꯨꯝꯅ ꯍꯧꯅ ꯍꯧꯅ ꯀꯞꯂꯝꯕꯗꯒꯤ ꯃꯍꯥꯛꯀꯤ ꯃꯃꯤꯠꯇꯒꯤ ꯊꯣꯔꯛꯄ ꯄꯤꯔꯥꯡ ꯑꯗꯨ ꯎꯄꯥꯝꯕꯤ ꯑꯗꯨꯒꯤ ꯃꯈꯥꯗ ꯂꯩꯕ ꯂꯥꯏꯅꯤꯡꯕ ꯑꯍꯜ ꯑꯃꯒꯤ ꯃꯁꯥꯗ ꯇꯥꯔꯝꯃꯤ꯫ ꯂꯥꯏꯅꯤꯡꯕ ꯑꯍꯜ ꯑꯗꯨꯅ, "ꯀ꯭ꯋꯥꯛ, ꯅꯪꯅ ꯑꯗꯨꯛ ꯊꯤꯅ ꯍꯧꯅ ꯀꯞꯂꯤꯕ ꯀꯔꯤꯒꯤꯅꯣ?" ꯀ꯭ꯋꯥꯛꯅ ꯈꯨꯝꯂꯛꯈꯤ, "ꯑꯩꯃꯨꯛ ꯊꯋꯥꯏ ꯅꯨꯡꯉꯥꯏꯇꯕ ꯇꯥꯏꯕꯪꯄꯥꯟꯕ ꯑꯁꯤꯗ ꯂꯩꯔꯝꯂꯔꯣꯏ꯫ ꯑꯩꯒꯤ ꯈꯣꯟꯖꯦꯜ ꯑꯁꯤ ꯇꯥꯕꯗ ꯃꯤꯅ ꯅꯨꯡ ꯂꯩꯇꯨꯝ ꯅꯪꯗꯨꯅ ꯑꯩꯕꯨ ꯇꯥꯟꯊꯣꯛꯏ꯫ ꯑꯁꯨꯝꯍꯥꯏꯅ ꯊꯋꯥꯏ ꯅꯨꯡꯉꯥꯏꯇꯅ ꯍꯤꯡꯕꯒꯤ ꯃꯍꯨꯠꯇ ꯑꯩ ꯁꯤꯈꯤꯕꯅ ꯍꯦꯟꯅ ꯐꯩ." ꯂꯥꯏꯅꯤꯡꯕ ꯑꯗꯨꯅ, "ꯅꯠꯇꯦ, ꯅꯪ ꯑꯗꯨꯝꯍꯥꯏꯅ ꯈꯟꯒꯅꯨ꯫ ꯏꯁꯣꯔꯅ ꯁꯦꯝꯂꯛꯄ ꯃꯇꯝꯗ ꯇꯥꯏꯕꯪꯄꯥꯟꯕ ꯑꯁꯤꯗ ꯂꯩꯔꯤꯕ ꯖꯤꯕ ꯄꯨꯝꯅꯃꯛ ꯆꯞ ꯃꯥꯟꯅꯩ꯫ ꯐꯖꯕ, ꯑꯊꯤꯕ, ꯑꯋꯥꯕ, ꯅꯨꯡꯉꯥꯏꯕ ꯀꯔꯤꯃꯠꯇ ꯂꯩꯇꯦ꯫ ꯃꯁꯤ ꯏꯁꯥꯅ ꯄꯦꯟꯊꯣꯛꯄ ꯇꯝꯒꯗꯕꯅꯤ." ꯂꯥꯏꯅꯤꯡꯕ ꯑꯗꯨꯒꯤ ꯋꯥꯐꯝ ꯑꯗꯨ ꯀ꯭ꯋꯥꯛ ꯑꯗꯨꯅ ꯀꯔꯤꯃꯠꯇ ꯒ꯭ꯌꯥꯟ ꯇꯥꯕ ꯂꯩꯈꯤꯗꯦ꯫ ꯃꯗꯨꯗ ꯂꯥꯏꯅꯤꯡꯕ ꯑꯍꯜ ꯑꯗꯨꯅ ꯍꯪꯈꯤ, "ꯐꯔꯦ, ꯅꯪ ꯑꯗꯨꯗꯤ ꯀꯔꯤ ꯑꯣꯏꯕ ꯄꯥꯝꯃꯤ?" ꯀ꯭ꯋꯥꯛ ꯑꯗꯨꯅ ꯈꯨꯝꯂꯛꯈꯤ, "ꯑꯩ ꯉꯥꯅꯨ ꯀꯪꯉꯥꯒꯨꯝꯅ ꯌꯥꯝ ꯐꯖꯕ ꯎꯆꯦꯛ ꯑꯃ ꯑꯣꯏꯅꯤꯡꯉꯤ." ꯀ꯭ꯋꯥꯛ ꯑꯗꯨꯒꯤ ꯋꯥꯐꯝ ꯑꯗꯨ ꯇꯥꯕꯗ ꯂꯥꯏꯅꯤꯡꯕ ꯑꯗꯨꯅ, "ꯐꯔꯦ, ꯅꯪ ꯑꯗꯨꯗꯤ ꯉꯥꯅꯨ ꯀꯪꯉꯥꯗ ꯆꯠꯇꯨꯅ ꯍꯪꯂꯨꯔꯣ ꯃꯍꯥꯛ ꯀꯌꯥꯃꯨꯛ ꯌꯥꯝꯅ ꯅꯨꯡꯉꯥꯏꯕ ꯎꯆꯦꯛ ꯑꯃꯅꯣ ꯍꯥꯏꯕꯗꯨ." ꯀ꯭ꯋꯥꯛ ꯑꯗꯨꯅ ꯈꯨꯗꯛꯇ ꯄꯥꯏꯈ꯭ꯔꯦ ꯍꯥꯏꯔꯒ ꯉꯥꯅꯨ ꯀꯪꯉꯥ ꯑꯗꯨꯗ ꯍꯪꯂꯨꯔꯦ, "ꯅꯪꯁꯦ ꯑꯗꯨꯛꯀꯤ ꯃꯇꯤꯛ ꯅꯁꯛ ꯐꯖꯩ, ꯉꯧꯁꯣꯛ ꯉꯧꯔꯗꯅ ꯇꯔꯨ ꯇꯔꯨꯅ, ꯅꯪꯃꯨꯛ ꯐꯖꯕ ꯖꯤꯕꯁꯦ, ꯎꯆꯦꯛꯁꯦ ꯇꯥꯏꯕꯪꯄꯥꯟꯕꯗ ꯂꯩꯔꯝꯂꯔꯣꯏ꯫ ꯑꯩ ꯅꯪ ꯑꯣꯏꯕ ꯄꯥꯝꯃꯤ꯫ ꯅꯪ ꯑꯃꯨꯛꯇ ꯍꯥꯏꯌꯨ, ꯅꯪ ꯈ꯭ꯋꯥꯏꯗꯒꯤ ꯅꯨꯡꯉꯥꯏꯕ ꯎꯆꯦꯛ ꯑꯃꯅꯤ, ꯈ꯭ꯋꯥꯏꯗꯒꯤ ꯅꯨꯡꯉꯥꯏꯕ ꯍꯔꯥꯎꯕ ꯖꯤꯕ ꯑꯃꯅꯤ ꯍꯥꯏꯕꯗꯨ." ꯉꯥꯅꯨ ꯀꯪꯉꯥ ꯑꯗꯨꯅ ꯈꯨꯝꯂꯛꯈꯤ, "ꯅꯠꯇꯦ, ꯑꯩꯃꯨꯛ ꯑꯋꯥꯕ ꯅꯨꯡꯉꯥꯏꯇꯕ ꯖꯤꯕ ꯇꯥꯏꯕꯪꯄꯥꯟꯕ ꯑꯁꯤꯗ ꯂꯩꯔꯝꯂꯔꯣꯏ꯫ ꯑꯩꯗꯤ ꯑꯉꯧꯕ ꯀꯨꯆꯨꯅꯤ꯫ ꯑꯉꯧꯕ ꯀꯨꯆꯨꯁꯦ ꯑꯩ ꯄꯥꯝꯗꯦ꯫ ꯌꯥꯝꯅ ꯃꯆꯨ ꯅꯥꯏꯕ ꯇꯦꯅꯋꯥꯒꯨꯝꯕ ꯎꯆꯦꯛ ꯑꯃ ꯑꯣꯏꯅꯤꯡꯉꯤ꯫ ꯈ꯭ꯋꯥꯏꯗꯒꯤ ꯅꯨꯡꯉꯥꯏꯕ ꯎꯆꯦꯛ, ꯈ꯭ꯋꯥꯏꯗꯒꯤ ꯍꯔꯥꯎꯕ ꯖꯤꯕꯗꯤ ꯇꯦꯅꯋꯥꯅꯤ꯫ ꯃꯍꯥꯛꯇꯤ ꯃꯁꯛ ꯌꯥꯝ ꯐꯖꯩ." ꯉꯥꯅꯨ ꯀꯪꯉꯥ ꯑꯁꯤꯒꯤ ꯋꯥꯐꯝ ꯑꯁꯤ ꯇꯥꯕꯗ ꯀ꯭ꯋꯥꯛ ꯑꯁꯤꯅ ꯇꯦꯅꯋꯥꯗꯨꯃ ꯆꯠꯂꯒ ꯍꯪꯂꯨꯔꯦ, "ꯇꯦꯅꯋꯥ ꯀꯧꯕꯤ ꯆꯦꯛꯂꯥ, ꯅꯪꯃꯨꯛ ꯅꯨꯡꯉꯥꯏꯕ, ꯐꯖꯕ ꯎꯆꯦꯛ ꯖꯤꯕ ꯇꯥꯏꯕꯪꯄꯥꯟꯕ ꯑꯁꯤꯗ ꯂꯩꯔꯝꯂꯔꯣꯏ." ꯀ꯭ꯋꯥꯛ ꯑꯁꯤꯒꯤ ꯋꯥꯐꯝ ꯑꯁꯤ ꯇꯥꯕꯗ ꯇꯦꯅꯋꯥꯅ, "ꯀꯔꯤ ꯇꯥꯛꯄꯤꯔꯤꯕꯅꯣ ꯏꯆꯦꯃ ꯀ꯭ꯋꯥꯛ? ꯑꯩꯃꯨꯛ ꯊꯋꯥꯏ ꯅꯨꯡꯉꯥꯏꯇꯕ, ꯃꯤꯀꯨꯞ ꯈꯨꯗꯤꯡ ꯃꯤꯄꯥꯏꯗꯨꯅ ꯂꯩꯕ ꯎꯆꯦꯛ ꯇꯥꯏꯕꯪꯄꯥꯟꯕꯗ ꯂꯩꯔꯝꯂꯣꯏ꯫ ꯑꯩꯕꯨ ꯃꯤꯅ ꯐꯥꯔꯒ ꯃꯤꯔꯣꯜ ꯇꯝꯕꯤꯗꯨꯅ ꯄꯣꯟ ꯃꯅꯨꯡꯗ ꯊꯝꯈ꯭ꯔꯅꯤ ꯈꯟꯕꯗ ꯑꯩ ꯃꯇꯝ ꯆꯨꯞꯄꯗ ꯋꯥꯗꯨꯅꯇ ꯂꯩ꯫ ꯑꯩꯉꯣꯟꯗꯒꯤ ꯍꯦꯟꯅ ꯅꯨꯡꯉꯥꯏꯕ ꯎꯆꯦꯛꯇꯤ ꯋꯥꯍꯣꯡꯅꯤ." ꯋꯥꯍꯣꯡꯅ ꯐꯖꯕ ꯍꯦꯜꯂꯤ ꯍꯥꯏꯗꯨꯅ ꯇꯦꯅꯋꯥꯅ ꯇꯥꯛꯄꯤꯔꯛꯄ ꯑꯁꯤꯗ ꯋꯥꯍꯣꯡꯗꯨꯃ ꯆꯠꯂꯒ ꯀ꯭ꯋꯥꯛ ꯍꯥꯏꯔꯤꯕ ꯎꯆꯦꯛ ꯑꯁꯤꯅ ꯍꯪꯂꯨꯔꯦ꯫ ꯃꯗꯨꯗ ꯋꯥꯍꯣꯡꯅ ꯈꯨꯝꯂꯛꯈꯤ, "ꯑꯩꯃꯨꯛ ꯋꯥꯕ, ꯑꯩꯃꯨꯛ ꯅꯨꯡꯉꯥꯏꯇꯕ ꯖꯤꯕ ꯎꯆꯦꯛ ꯇꯥꯏꯕꯪꯄꯥꯟꯕꯗ ꯂꯩꯔꯝꯂꯣꯏ꯫ ꯑꯩꯕꯨ ꯐꯖꯩ ꯍꯥꯏꯗꯨꯅ ꯁꯔꯪꯗ ꯊꯝꯂꯒ ꯑꯩꯒꯤ ꯏꯇꯨ ꯊꯥꯗꯠꯄꯤ꯫ ꯑꯁꯨꯛ ꯋꯥꯅ ꯍꯤꯡꯗꯧ ꯁꯔꯨꯛ ꯑꯩ ꯁꯤꯈꯤꯕꯅ ꯍꯦꯟꯅ ꯐꯩ." ꯋꯥꯍꯣꯡ ꯑꯁꯤꯒꯤ ꯄꯥꯎꯈꯨꯝ ꯑꯁꯤ ꯇꯥꯕꯗ ꯀ꯭ꯋꯥꯛ ꯑꯁꯤꯅ ꯈꯜꯂꯛꯈꯤ, "ꯃꯈꯣꯏ ꯄꯨꯝꯅꯃꯛꯇꯒꯤ ꯅꯨꯡꯉꯥꯏꯕ, ꯅꯤꯡꯇꯝꯕ ꯖꯤꯕꯗꯤ ꯑꯩꯅꯤ꯫ ꯑꯩꯃꯨꯛ ꯅꯨꯡꯉꯥꯏꯕ ꯇꯥꯏꯕꯪꯄꯥꯟꯕꯗ ꯂꯩꯔꯝꯂꯔꯣꯏ꯫ ꯑꯗꯨꯅ ꯑꯩ ꯉꯁꯤꯗꯒꯤ ꯋꯥꯔꯔꯣꯏ, ꯊꯋꯥꯏ ꯅꯨꯡꯉꯥꯏꯇꯕꯁꯨ ꯇꯧꯔꯔꯣꯏ." ꯑꯁꯨꯝꯅ ꯀ꯭ꯋꯥꯛ ꯑꯁꯤ ꯒ꯭ꯌꯥꯟ ꯇꯥꯔꯛꯈꯤ꯫ ꯀ꯭ꯋꯥꯛ ꯑꯗꯨꯅ ꯈꯜꯂꯛꯈꯤ, "ꯑꯩ ꯏꯁꯥꯅ ꯂꯩꯔꯤꯕ ꯐꯤꯕꯝ ꯑꯁꯤꯗ ꯑꯁꯨꯝ ꯅꯨꯡꯉꯥꯏꯅ ꯍꯔꯥꯎꯅ ꯂꯦꯟꯕ ꯇꯝꯖꯔꯒꯦ." ꯃꯌꯥꯝ, ꯑꯩ ꯏꯆꯥ ꯅꯨꯡꯁꯤꯕ ꯑꯁꯤ ꯊꯝꯂꯒ ꯑꯃꯨꯛ ꯃꯤꯔꯝꯗ ꯁꯦꯜ ꯇꯥꯟꯕ ꯆꯠꯂꯦ꯫ ꯚꯤꯗꯤꯑꯣ ꯑꯁꯤ ꯌꯦꯡꯕꯤꯕꯒꯤꯗꯃꯛꯇ ꯊꯦꯡꯛ ꯌꯨ ꯚꯦꯔꯤ ꯃꯆ꯫ ꯕꯥꯏ ꯕꯥꯏ ꯑꯦꯟ ꯇꯦꯛ ꯀꯦꯌꯔ꯫ ꯅꯨꯡꯉꯥꯏ ꯌꯥꯏꯐꯅ ꯂꯩꯕꯤꯔꯣ꯫